ꯍꯥꯟꯅ ꯌꯥꯝ ꯀꯪ ꯂꯩꯕꯗꯣ ꯑꯗꯨꯒꯤꯅꯦꯕ ꯑꯗꯣ ꯍꯧꯖꯤꯛ ꯅꯣꯏ ꯕꯕꯥꯒꯤ ꯂꯧ ꯁꯨꯕ ꯍꯩꯔꯝꯃꯣꯏꯗ SSB ꯊꯕꯛ ꯇꯧꯕ ꯀꯥꯡꯕꯨꯒꯤ ꯂꯧ ꯁꯨꯕ ꯍꯩꯇꯦꯅꯤ ꯅꯥꯄꯤꯁꯤꯅ ꯍꯧꯖꯤꯟꯈꯤꯕꯁꯤꯅ ꯑꯩꯈꯣꯏ ꯄꯨꯅꯁꯨ ꯁꯥꯎꯔꯦ ꯌꯣꯠꯁꯦ ꯅꯨꯡꯉꯥꯏꯇꯦ ꯌꯣꯠꯁꯦ ꯈꯔ ꯁꯣꯜꯂꯤ ꯁꯨꯃꯥꯏꯅ ꯀꯥꯆꯤꯟꯁꯦ ꯁꯨꯃꯥꯏꯅ ꯇꯧꯔꯝꯕ ꯑꯗꯨ ꯑꯣꯏꯇꯥꯔꯗꯤ ꯍꯌꯦꯡ ꯅꯣꯡ ꯇꯥꯔꯀꯥꯟꯗ ꯂꯩꯕꯥꯛꯁꯦ ꯂꯣꯏ ꯄꯦꯠꯈ꯭ꯔꯅꯦꯕ ꯀꯥꯆꯤꯟꯁꯦ ꯁꯨꯃꯥꯏꯅ ꯇꯧꯕ ꯗꯔꯀꯥꯔ ꯂꯩꯌꯦ ꯑꯩꯈꯣꯏꯅ ꯊꯥꯏꯅ ꯑꯉꯥꯡ ꯑꯣꯏꯔꯤꯉꯩ ꯃꯇꯝꯗꯗꯤ ꯁꯃꯣꯔꯒꯤ ꯂꯧꯀꯣꯛꯁꯦ ꯗꯕꯜ ꯀ꯭ꯔꯣꯞꯄꯤꯡ ꯑꯃ ꯇꯧꯔꯝꯃꯤ ꯃꯇꯝꯗꯨꯗ ꯅꯣꯡꯁꯤ ꯃꯇꯝ ꯆꯥꯅ ꯆꯨꯕ ꯍꯧꯖꯤꯛ ꯅꯣꯡꯁꯤ ꯃꯇꯝ ꯆꯥꯅ ꯆꯨꯗ꯭ꯔꯕꯅꯤꯅ ꯏꯁꯤꯡꯒ ꯂꯩꯔꯦ ꯑꯗꯨ ꯇꯧꯕ ꯅꯨꯡꯉꯥꯏꯕ꯭ꯔꯣ ꯅꯨꯡꯉꯥꯏ ꯗꯕꯜ ꯀ꯭ꯔꯣꯞꯄꯤꯡ ꯇꯧꯕ ꯌꯥꯗ꯭ꯔꯦ ꯑꯗꯣ ꯃꯅꯤꯄꯨꯔꯗ ꯅꯣꯡ ꯆꯨꯕꯒꯤ ꯇꯥꯏꯃꯤꯡ ꯀꯥꯏꯔꯛꯄꯁꯤ ꯑꯩꯈꯣꯏꯅ ꯀ꯭ꯂꯥꯁ 12 ꯀꯥꯔꯤꯉꯩ ꯃꯇꯝꯗ ꯍꯧꯔꯦ ꯀ꯭ꯂꯥꯁ 12 ꯑꯦꯛꯖꯥꯝ ꯂꯣꯏꯔꯛꯄꯁꯦ ꯃꯗꯨ 1999 ꯑꯣꯏꯇꯥꯔꯦꯀꯣ ꯏꯁꯤꯡ ꯌꯥꯝ ꯋꯥꯅꯈꯤꯕ ꯃꯇꯝꯗꯨꯗ ꯁꯃꯣꯒꯤ ꯏꯁꯤꯡ ꯋꯥꯕꯁꯦ ꯈꯪꯗꯕꯅꯤ ꯋꯥꯇꯔ ꯁꯄ꯭ꯂꯥꯏꯕꯨ ꯏꯁꯤꯡ ꯄꯤ ꯉꯝꯗꯦ ꯇꯨꯔꯦꯟ ꯀꯪꯕꯗꯒꯤ ꯑꯗꯨꯗꯒꯤ ꯁꯨꯝ ꯇꯧꯔꯛꯄꯁꯤꯅ ꯗꯕꯜ ꯀ꯭ꯔꯣꯞꯄꯤꯡ ꯂꯦꯞꯈ꯭ꯔꯦ ꯌꯥꯔꯦ ꯁꯤ ꯀꯥꯆꯤꯟꯁꯤꯕꯨ ꯂꯣꯏꯔꯦꯗꯅ ꯋꯥꯕ꯭ꯔꯥ ꯋꯥꯏ ꯂꯧ ꯁꯨꯗ ꯀꯨꯏꯔꯕꯅꯤꯅ ꯈ꯭ꯋꯥꯡꯒꯁꯨ ꯅꯥꯕ ꯂꯣꯏꯔꯦ ꯁ꯭ꯋꯥꯏꯁꯦ ꯈꯤꯇ ꯀꯣꯊꯔꯝꯒꯦ ꯁ꯭ꯋꯥꯏꯁꯦ ꯍꯟꯇꯣꯛꯈ꯭ꯔꯦ ꯑꯁꯥꯝꯕ ꯊꯕꯛ ꯁꯨꯅꯕꯗ ꯁꯨꯝ ꯌꯦꯡꯀꯥꯟꯗ ꯃꯣꯏꯁꯨ ꯃꯀꯣꯛ ꯌꯥꯝ ꯇꯦꯜꯂꯦ ꯃꯣꯏꯗꯤ ꯀꯃꯥꯏꯅ ꯇꯧꯔꯣ ꯈꯪꯗꯦ ꯃꯀꯣꯛ ꯇꯦꯛꯄꯁꯦ ꯑꯩꯈꯣꯏꯗꯤ ꯅꯨꯡꯉꯥꯏꯇꯦꯕ ꯈ꯭ꯋꯥꯡ ꯅꯥꯏꯌꯦꯕ ꯄꯣꯠꯁꯦ ꯃꯅꯤꯄꯨꯔꯗꯗꯤ ꯃꯀꯣꯛ ꯌꯥꯝ ꯁꯥꯡ ꯄꯥꯏꯅꯩ ꯅꯧꯕꯣꯛ ꯀꯩꯒꯤꯅꯣ ꯍꯥꯞꯄ ꯄꯤꯉꯩꯗꯨꯗ ꯂꯧꯁꯤ ꯆꯠꯄꯗ ꯅꯧꯕꯣꯛꯅ ꯀꯛꯐꯨꯝ ꯑꯃ ꯇꯥꯔꯦꯕ ꯑꯩꯁꯦ ꯂꯧ ꯆꯠꯁꯦ ꯄꯨꯔꯦ ꯑꯩꯁꯨ ꯀꯛꯐꯨꯝ ꯆꯥꯗꯣꯏꯅꯦ ꯑꯩꯁꯦ ꯍꯔꯥꯎꯔꯤꯅꯦꯕ ꯌꯥꯔꯦ 사진 보러 ꯑꯗꯨ ꯃꯃꯥꯒꯤ ꯆꯄꯜ ꯈꯛꯇ ꯄꯣꯔꯣ ꯃꯔꯝ ꯌꯥꯝ ꯃꯣꯛꯄ ꯑꯩꯒꯤ ꯏꯆꯟꯅꯨꯄꯤꯒꯤ ꯃꯆꯥꯅꯨꯄꯥꯅꯦ ꯃꯥ ꯁ꯭ꯀꯨꯜ ꯍꯜꯂꯛꯄꯗ ꯑꯩꯅ ꯂꯧꯕꯨꯛ ꯆꯠꯂꯨꯁꯤ ꯚꯤꯗꯤꯑꯣ ꯅꯝꯃꯨꯁꯤ ꯍꯥꯏꯕꯗ ꯍꯔꯥꯎꯗꯅ ꯂꯥꯛꯏꯅꯤ ꯃꯥ ꯍꯧꯖꯤꯛ ꯄꯥꯏꯅꯨꯀꯣ ꯑꯗꯨ ꯌꯥꯝ ꯁꯥꯡ ꯆꯠꯀꯅꯣ ꯂꯤꯟꯒ ꯂꯩꯔꯝꯒꯅꯤ ꯉꯥꯏꯈꯣꯀꯣ ꯑꯝꯇ ꯉꯥꯏꯈꯣ ꯑꯗꯨꯝ ꯂꯩꯀꯣ ꯑꯩ ꯖꯨꯝ ꯇꯧꯁꯜꯂꯛꯀꯦ ꯍꯦꯔꯣ ꯃꯥꯟꯕ ꯅꯁꯛꯇꯣ ꯑꯝꯇ ꯐꯖꯅ ꯎꯍꯟꯒꯦ ꯑꯝꯇ ꯑꯁ ꯍꯦꯔꯣ ꯃꯥꯜꯂꯦ ꯁꯤꯗꯤ ला यार काखलो ꯌꯥꯝ ꯈꯤꯂꯦ यारे काखलो बा नंग गानु मसा सब माने गाने बो इसिंग गुंग्रदि गानु सिंगिना इसिंग दे काखलो यादबदो दुगि टाइप तबो नंग सि सियां थांग सिंजाम पजे हे अमुदु जुम तव रे उले हम बजी कैमरा अफबा म लेबा मंदगा ले अदरे अदम या कैमरा नंग फोन साइड ला yang nang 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 chara na ma ibai nong ma ta haji ju etiba do ya ram nen sau ju या इक्तिबा थाउ दम काव रे naman इक्तिबा मु थाउ दम adu ne इक्तिबा लेरि जे काव थौ रे नान बैटरी के सिलम मा तो sila mam ne lo ya ram ne to ne minu ko sau ju कायदा ara ke no da गार्डियन da sau ju गार्डन दे लापिदा दे सैराव बगी सिंग कार ब जगान बा सैदे खोगी हाइबोक नुं थाव अमदि इवेंट थवनी की खुबम लै अदगी इमा हियांग थांग लाइन बिगी खुबम छु लै को ngara asi sing moton ne khoi karoi si sida si san mayam chari ai imang ba si kakthum ta ne tawre ma hojik si kakthum marang kai phang da ba ma mathoi yam ngai tre adai imang ba hai ba si gi keno se kakthum mari ji horen char ma ahin ja herani ma horen da chak cha du ja ne aina sai ai ji labuk ma ya den lepi je ai nga se powder ko khoi maning se khoi warak open je ut ke taw ne am phaja khre मॉस्को लेब टावर मानब बिल्डिंग लेसे कहीं सामूद लेब अखोई मसू सिनेमा खंगनब सिनेमा हॉल दुनिको अखोई फिल्म से फजन कापमे अनफॉर्चुनेटली हिंदी फिल्म थी मणिपुर लेब हॉल मैम से सिथरकद अखोई मसू सिनेमा यावग्रे याम तामना अखोई इरम खोलबम लेग्रीसे अखोई कहीं सामूर लौकोल की हाउखोंग है खंगने अहलमनजों ताकबिरम काना थायना निंथौ पालिङै मतमदा चिंगदगी चिंगमीजिंग लाकान तौबिरम खोंगनेना हाउखोंग कौबनेन हाय अदुना मसिगी हाउखोंगसी कोई सामोरगी ओनदि nga yam phaba jagani masdaida nungju thagi matamda sida in tharakanda magi lo mopada in chingba kanda ngamu ngakra adai samsena chingba nga yam phai si hakhong jigi
ꯅꯣꯡꯆꯨꯞ ꯊꯪꯕꯗ ꯇꯨꯔꯦꯜ ꯑꯃ ꯆꯦꯜꯂꯤ ꯑꯗꯨꯒꯤ ꯇꯨꯔꯦꯜꯗꯨꯒꯤ ꯃꯃꯤꯡꯅ ꯅꯝꯕꯨꯜ ꯇꯨꯔꯦꯜ ꯀꯧꯏꯀꯣ ꯑꯗꯒꯤ ꯁꯣꯝꯗ ꯑꯃꯨꯛ ꯃꯃꯥꯏ ꯂꯩꯊꯣꯛꯑꯀꯥꯟꯗ ꯑꯩ ꯉꯁꯥꯏ ꯅꯝꯖꯈꯤꯕ ꯁꯤꯒꯤ ꯆꯤꯡ ꯎꯔꯤꯁꯦ ꯆꯤꯡ ꯎꯔꯤꯕ ꯑꯁꯣꯝ ꯅꯥꯀꯟꯒꯤ ꯋꯥꯄꯜ ꯄꯔꯦꯡ ꯑꯃ ꯂꯩꯔꯤꯁꯦ ꯑꯁꯤꯒꯤ ꯃꯃꯥꯡꯗ ꯑꯃꯨꯛꯁꯨ ꯑꯃꯨꯛ ꯇꯨꯔꯦꯜ ꯑꯃ ꯂꯩꯌꯦꯕ ꯑꯗꯨꯅ ꯏꯝꯐꯥꯜ ꯇꯨꯔꯦꯜ ꯀꯧꯋꯦꯕ ꯅꯝꯕꯨꯜ ꯇꯨꯔꯦꯜꯗꯒꯤꯁꯨ ꯏꯁꯤꯡ ꯀꯥꯏꯔꯒ ꯆꯦꯟꯁꯤꯜꯂꯛꯄ ꯑꯗꯨꯒ ꯏꯝꯐꯥꯜ ꯇꯨꯔꯦꯜꯗꯒꯤꯁꯨ ꯏꯁꯤꯡ ꯀꯥꯏꯔꯒ ꯆꯦꯟꯁꯤꯜꯂꯛꯄꯅ ꯃꯔꯝ ꯑꯣꯏꯔꯒ ꯀꯔꯤꯒꯨꯝꯕ ꯀꯥꯟꯗ ꯁꯥꯃꯨ ꯂꯧꯀꯣꯟꯁꯤ ꯏꯁꯤꯡꯅ ꯄꯨꯡꯂꯪ ꯂꯪꯉꯤ ꯂꯣꯛꯇꯥꯛ ꯄꯥꯠꯀꯤ ꯇꯥꯏꯞꯇ ꯑꯗꯨ ꯃꯇꯝꯗꯨꯗ ꯂꯧꯀꯣꯟꯁꯤꯗ ꯂꯧ ꯎꯔꯤꯕ ꯏꯆꯤꯟ ꯏꯅꯥꯎ ꯃꯌꯥꯝꯗꯤ ꯌꯥꯝ ꯋꯥꯅꯩ ꯂꯧꯁꯤꯡ ꯁꯤꯔꯕꯅꯤꯅ ꯊꯥꯏꯅꯗꯤ ꯂꯧ ꯉꯥꯛꯇ ꯎꯔꯝꯃꯦ ꯑꯗꯣ ꯍꯧꯖꯤꯛꯇꯤ ꯉꯥꯌꯣꯛ ꯐꯥꯝ ꯀꯣꯏꯁꯤꯟꯅꯗꯅ ꯉꯥ ꯌꯣꯛꯄꯒꯤ ꯕꯤꯖꯤꯅꯦꯁꯁꯨ ꯌꯥꯝ ꯃꯑꯣꯡ ꯇꯥꯅ ꯆꯠꯊꯔꯤ ꯍꯥꯎꯈꯣꯡꯁꯤ ꯍꯧꯖꯤꯛ ꯂꯥꯜꯂ ꯆꯠꯇꯣꯔꯤꯅꯤ ꯍꯧꯖꯤꯛ ꯂꯥꯟꯊꯣꯛ ꯇꯨ ꯂꯥꯛꯀꯅꯤꯀꯣ ꯇꯞꯅ ꯇꯞꯅ ꯂꯤꯟꯒ ꯂꯩꯒꯟꯕꯅꯦꯕꯣ ꯅꯥꯄꯤ ꯃꯔꯛꯇ ꯂꯤꯟꯒ ꯂꯣꯠ ꯂꯩꯖꯔꯝꯖꯅꯤ ꯀꯤꯗ꯭ꯔꯥ ꯑꯣ ꯂꯥꯛꯀꯦ ꯂꯩꯔꯥꯏ ꯃꯄꯥꯟꯁꯤ ꯃꯈꯨꯟ ꯑꯍꯣꯕ ꯃꯌꯥꯝ ꯂꯩꯔꯝꯃꯤ ꯊꯥꯏꯅ ꯍꯧꯖꯤꯛꯇꯤ ꯂꯩꯕꯨ ꯂꯩꯇ꯭ꯔꯦ ꯅꯍꯥꯟ ꯁꯦꯝꯍꯟꯈꯤꯕꯗꯒꯤ ꯃꯈꯨꯟ ꯑꯍꯣꯕꯗꯨ ꯍꯨꯝꯖꯤꯜꯂꯨꯕ ꯀꯥꯟꯗ ꯉꯀ꯭ꯔꯥꯒ ꯂꯣꯠ ꯂꯩꯔꯝꯕ ꯌꯥꯎꯏ ꯐꯥꯔꯤꯕꯅꯤ ꯀꯔꯤꯒꯨꯝꯕ ꯀꯥꯟꯗ ꯑꯩꯈꯣꯏ ꯏꯃꯥꯟꯅꯕꯁꯤꯡꯗꯤ ꯉꯀ꯭ꯔꯥꯅꯦꯅ ꯍꯨꯝꯖꯤꯜꯂꯨꯔꯀꯥꯟꯗ ꯂꯤꯟ ꯄꯥꯏꯔꯛꯄ ꯂꯤꯟ ꯀꯨꯜ ꯂꯩꯔꯝꯕ ꯂꯤꯟ ꯄꯥꯏꯔꯛꯄꯁꯨ ꯌꯥꯎꯔꯤꯕꯅꯤ ꯉꯥꯗꯤ ꯌꯥꯝ ꯂꯩ ꯃꯔꯨ ꯑꯣꯏꯅ ꯁꯥꯃꯨ ꯂꯧꯀꯣꯟꯁꯤ ꯂꯩꯕ ꯉꯥꯁꯤꯡꯁꯦ ꯅꯝꯕꯨꯜ ꯇꯨꯔꯦꯜꯗꯒꯤ ꯆꯦꯟꯊꯔꯛꯄ ꯉꯥ ꯑꯣꯏꯅ ꯂꯣꯏ ꯇꯧꯋꯦꯕ ꯑꯗꯣ ꯅꯝꯕꯨꯜ ꯇꯨꯔꯦꯜꯒꯤ ꯉꯥꯁꯤꯗꯤ ꯑꯩꯈꯣꯏ ꯆꯥꯟꯅꯗ꯭ꯔꯦ ꯑꯗꯨꯕꯨ ꯋꯥꯟꯁ ꯁꯥꯃꯨꯒꯤ ꯂꯧꯀꯣꯟꯁꯤꯗ ꯍꯥꯎꯈꯣꯡꯁꯤꯗ ꯇꯥꯈꯤ ꯇꯥꯔꯒꯗꯤ ꯉꯥꯁꯤꯡꯁꯤ ꯑꯩꯈꯣꯏꯒꯤ ꯅꯝꯕꯨꯜ ꯇꯨꯔꯦꯜꯒꯤ ꯐꯠꯇ ꯍꯥꯎꯊꯤ ꯃꯅꯝꯗ ꯂꯣꯏ ꯀꯣꯛꯈꯤ ꯂꯣꯏ ꯆꯥꯕ ꯌꯥꯏ ꯍꯥꯎꯋꯤ ꯑꯗꯨꯅ ꯁꯤꯒꯤ ꯍꯥꯎꯈꯣꯡꯁꯤꯅ ꯃꯔꯝ ꯑꯣꯏꯔꯒ ꯁꯥꯃꯨꯁꯤꯗ ꯂꯩꯔꯤꯕ ꯏꯆꯤꯟ ꯏꯅꯥꯎ ꯀꯌꯥꯒꯤ ꯍꯤꯡꯅꯕꯒꯤ ꯂꯝꯕꯤ ꯑꯣꯏꯅꯔꯤꯅꯤ ꯁꯤꯗꯒꯤ ꯉꯥ ꯐꯥꯔꯒ ꯀꯩꯊꯦꯜꯗ ꯄꯨꯔꯒ ꯌꯣꯜꯂꯒ ꯃꯗꯨꯅ ꯁꯦꯟꯗꯥꯟ ꯂꯝꯕꯤ ꯑꯣꯏꯗꯅ ꯏꯃꯨꯡ ꯃꯅꯨꯡ ꯄꯨꯕ ꯉꯝꯅꯕꯁꯨ ꯍꯣꯠꯅꯔꯤꯅꯤ